ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯃꯅꯤꯄꯨꯔꯗ ꯀꯣꯚꯤꯗ ꯂꯥꯏꯆꯠ ꯂꯥꯛꯁꯤꯟꯅꯅꯕ ꯇꯣꯇꯦꯜ ꯀꯔꯐ꯭ꯌꯨ ꯍꯧꯈꯤꯕ, ꯀꯦꯟꯗ꯭ꯔꯒꯤ ꯔꯣꯗ ꯇ꯭ꯔꯥꯟꯁꯄꯣꯔꯠ ꯑꯃꯁꯨꯡ ꯍꯥꯏꯋꯦꯁ ꯃꯟꯇ꯭ꯔꯤ ꯅꯤꯇꯤꯟ ꯒꯗꯀꯥꯔꯤꯅ ꯃꯀ꯭ꯔꯨ ꯊꯣꯡ ꯁꯪꯒꯥꯈꯤꯕ ꯑꯃꯁꯨꯡ ꯇꯣꯀꯤꯌꯣ ꯑꯣꯂꯦꯝꯄꯤꯛ ꯒꯦꯝꯁꯇ ꯃꯅꯤꯄꯨꯔꯒꯤ ꯁꯥꯟꯅꯔꯣꯏ ꯁꯥꯏꯈꯣꯝ ꯃꯤꯔꯥꯕꯥꯏ ꯆꯅꯨ꯫ ꯃꯅꯤꯄꯨꯔꯗ ꯀꯣꯚꯤꯗ-19ꯒꯤ ꯄꯣꯖꯤꯇꯤꯚ ꯀꯦꯁ ꯃꯁꯤꯡ ꯅꯣꯡꯃ ꯅꯣꯡꯃꯒꯤ ꯂꯦꯞꯇꯅ ꯍꯦꯟꯒꯠꯂꯛꯂꯤ꯫ ꯔꯥꯖ꯭ꯌ ꯑꯁꯤꯗ ꯂꯥꯏꯆꯠ ꯑꯁꯤ ꯄꯥꯛꯇꯛꯅꯅ ꯁꯟꯗꯣꯔꯛꯄ ꯊꯤꯡꯅꯅꯕ ꯅꯣꯡꯃꯥꯏꯖꯤꯡ ꯅꯨꯃꯤꯠꯇꯒꯤ ꯍꯧꯅ ꯔꯥꯖ꯭ꯌ ꯑꯁꯤꯒꯤ ꯃꯐꯝ ꯄꯨꯝꯅꯃꯛꯇ ꯅꯨꯃꯤꯠ 10ꯅꯤꯒꯤ ꯀꯔꯐ꯭ꯌꯨ ꯆꯠꯅꯕ ꯍꯧꯈ꯭ꯔꯦ꯫ ꯃꯃꯥꯡꯒ ꯃꯥꯟꯅꯗꯕ ꯃꯑꯣꯡꯗ ꯍꯟꯗꯛꯀꯤ ꯀꯔꯐ꯭ꯌꯨ ꯑꯁꯤꯗ ꯄꯦꯔꯥꯃꯤꯂꯤꯇꯔꯤ ꯄꯔꯁꯅꯦꯜꯁꯤꯡ ꯀꯔꯐ꯭ꯌꯨ ꯅꯤꯡꯊꯤꯅ ꯆꯠꯅꯍꯟꯅꯕ ꯃꯊꯧ ꯇꯧꯍꯜꯂꯒꯅꯤ ꯍꯥꯏꯅ ꯔꯥꯖ꯭ꯌꯒꯤ ꯃꯨꯈ꯭ꯌ ꯃꯟꯇ꯭ꯔꯤ ꯑꯦꯟ ꯕꯤꯔꯦꯟꯅ ꯁꯒꯣꯜꯁꯦꯟ ꯅꯨꯃꯤꯠꯇ ꯐꯣꯡꯗꯣꯛꯈꯤ꯫ ꯃꯅꯤꯄꯨꯔꯗ ꯁꯔꯀꯥꯔꯅ ꯀꯔꯐ꯭ꯌꯨ ꯑꯃꯨꯛ ꯍꯟꯅ ꯇꯧꯅꯅꯕ ꯂꯧꯔꯛꯂꯤꯕ ꯈꯣꯡꯊꯥꯡ ꯑꯁꯤꯒꯤ ꯃꯇꯥꯡꯗ ꯄꯥꯎꯗꯝ ꯑꯃ꯫ ꯃꯅꯤꯄꯨꯔꯒꯤ ꯍꯧꯖꯤꯛ ꯑꯣꯏꯔꯤꯕ ꯀꯣꯚꯤꯗ-19 ꯂꯥꯏꯆꯠ ꯑꯁꯤ ꯇꯔꯥꯏꯅ ꯂꯧꯐꯝ ꯊꯣꯛꯇ꯭ꯔꯦ꯫ ꯆꯠꯂꯤꯕ ꯊꯥ ꯑꯁꯤꯗ ꯑꯣꯏꯔꯤꯕ ꯂꯥꯏꯆꯠꯀꯤ ꯐꯤꯕꯝ ꯑꯁꯤ ꯅꯨꯡꯁꯥ ꯊꯤꯅꯤꯡꯉꯥꯏ ꯑꯣꯏꯔꯤ꯫ ꯊꯥ ꯑꯁꯤꯒꯤ 1ꯗꯒꯤ ꯅꯣꯡꯃꯥꯏꯖꯤꯡ ꯅꯨꯃꯤꯠ ꯐꯥꯎꯕꯗ ꯄꯨꯟꯅ ꯁꯦꯝꯄꯜ 1,00,409 ꯇꯦꯁ ꯇꯧꯕꯗ ꯄꯣꯖꯤꯇꯤꯚ ꯀꯦꯁ 15,032 ꯊꯦꯡꯅꯗꯨꯅ ꯄꯣꯖꯤꯇꯤꯚ ꯑꯣꯏꯕꯒꯤ ꯆꯥꯡ ꯆꯥꯗ 14.97 ꯑꯣꯏꯔꯤ꯫ ꯚꯥꯔꯠꯀꯤ ꯑꯣꯏꯅ ꯆꯌꯣꯜꯒꯤ ꯄꯣꯖꯤꯇꯤꯚ ꯑꯣꯏꯕꯒꯤ ꯆꯥꯡ ꯑꯁꯤ ꯍꯧꯖꯤꯛ ꯆꯥꯗ 2.13 ꯑꯣꯏꯔꯤ꯫ ꯃꯅꯤꯄꯨꯔꯗ ꯆꯠꯂꯤꯕ ꯊꯥ ꯑꯁꯤꯒꯤ ꯑꯍꯧꯕꯗꯒꯤ ꯅꯣꯡꯃꯥꯏꯖꯤꯡ ꯅꯨꯃꯤꯠ ꯐꯥꯎꯕꯗ ꯂꯥꯏꯆꯠ ꯑꯁꯤꯗꯒꯤ ꯃꯤꯑꯣꯏ 226 ꯁꯤꯈꯤ꯫ ꯂꯩꯕꯥꯛ ꯑꯁꯤꯒꯤ ꯑꯦꯚꯔꯦꯖ ꯔꯤꯀꯚꯔꯤ ꯔꯦꯠ ꯆꯥꯗ 97.39 ꯌꯧꯈ꯭ꯔꯦ꯫ ꯃꯅꯤꯄꯨꯔꯒꯤ ꯑꯣꯏꯅ ꯅꯣꯡꯃꯥꯏꯖꯤꯡ ꯅꯨꯃꯤꯠ ꯐꯥꯎꯕꯗ ꯆꯥꯗ 66.97ꯇꯃꯛ ꯑꯣꯏꯔꯤ꯫ ꯔꯥꯖ꯭ꯌꯒꯤ ꯃꯨꯈ꯭ꯌ ꯃꯟꯇ꯭ꯔꯤꯅ ꯅꯣꯡꯃꯥꯏꯖꯤꯡ ꯅꯨꯃꯤꯠꯀꯤ ꯑꯌꯨꯛꯇꯒꯤ ꯍꯧꯈꯤꯕ ꯇꯣꯇꯦꯜ ꯀꯔꯐ꯭ꯌꯨ ꯑꯁꯤꯒꯤ ꯃꯇꯥꯡꯗ ꯄꯤꯕ ꯋꯥꯔꯣꯜꯗ ꯂꯥꯏꯆꯠ ꯑꯁꯤ ꯂꯥꯛꯁꯤꯟꯕ ꯍꯥꯏꯕꯁꯤ ꯏꯁꯥ ꯏꯁꯥꯒꯤ ꯆꯥꯎꯔꯕ ꯊꯧꯗꯥꯡ ꯂꯩ ꯍꯥꯏꯅ ꯐꯣꯡꯗꯣꯛꯈꯤ꯫ ꯃꯍꯥꯛꯀꯤ ꯋꯥꯔꯣꯜꯗ ꯀꯔꯐ꯭ꯌꯨ ꯊꯨꯒꯥꯏꯕꯁꯤꯡ ꯑꯀꯟꯕ ꯆꯩꯔꯥꯛ ꯄꯤꯒꯅꯤ ꯍꯥꯏꯅꯁꯨ ꯄꯟꯈꯤ꯫ ꯃꯅꯤꯄꯨꯔꯗ ꯍꯧꯖꯤꯛ ꯑꯣꯏꯔꯛꯏꯕ ꯀꯣꯚꯤꯗ-19ꯒꯤ ꯐꯤꯕꯝ ꯑꯁꯤ ꯑꯗꯨꯛꯀꯤ ꯃꯇꯤꯛ ꯁꯥꯊꯤꯕ, ꯌꯥꯝꯅ ꯅꯨꯡꯅꯥꯡꯅꯤꯡꯉꯥꯏ ꯑꯣꯏꯕ ꯐꯤꯕꯝ ꯌꯧꯔꯦ꯫ ꯄꯦꯟꯗꯦꯃꯤꯛꯁꯤꯗꯒꯤ ꯑꯩꯈꯣꯏ ꯏꯁꯥꯅ ꯏꯁꯥꯕꯨ ꯀꯟꯅꯅꯕ ꯍꯣꯠꯅꯗ꯭ꯔꯒꯗꯤ ꯀꯅꯥꯅꯁꯨ ꯂꯥꯛꯑꯒ ꯑꯩꯈꯣꯏ ꯀꯟꯕꯤꯔꯔꯣꯏ꯫ ꯒꯣꯔꯃꯦꯟꯒꯤ ꯁꯥꯏꯠꯇꯒꯤ ꯑꯩꯈꯣꯏ ꯇꯧꯕ ꯌꯥꯕ ꯇꯧꯔꯦ꯫ ꯑꯩ ꯃꯌꯥꯝꯒꯤꯗ ꯑꯩ ꯈꯣꯡ ꯄꯥꯏꯔꯒ ꯍꯥꯏꯔꯁꯨ ꯍꯥꯏꯖꯔꯒꯦ ꯍꯥꯏꯗꯅ ꯑꯩ ꯉꯁꯤ ꯑꯩꯒꯤ ꯑꯄꯤꯜꯁꯤ ꯇꯧꯖꯕꯅꯤ꯫ ꯇꯥꯔꯤꯛ 18ꯒꯤ ꯑꯌꯨꯛ ꯑꯉꯟꯕꯗꯒꯤ ꯇꯣꯇꯦꯜ ꯀꯥꯔꯐ꯭ꯌꯨ, ꯏꯁꯥ ꯏꯁꯥꯅ ꯈꯪꯅ ꯑꯩꯈꯣꯏ ꯀꯣꯚꯤꯗꯁꯤꯗꯒꯤ ꯀꯜꯂꯗꯤ, ꯑꯩꯈꯣꯏ ꯁꯤ ꯑꯥꯏꯁꯣꯂꯦꯠ ꯇꯧꯔꯒ ꯑꯩꯈꯣꯏ ꯇꯣꯉꯥꯟꯅ ꯃꯄꯥꯟ ꯊꯣꯛꯇꯅ ꯃꯤ ꯎꯅꯗ꯭ꯔꯀꯥꯟꯗ ꯑꯩꯈꯣꯏ ꯀꯣꯚꯤꯗꯁꯤꯗꯒꯤ ꯀꯟꯒꯗꯕꯅꯤ ꯍꯥꯏꯕꯁꯦ ꯃꯗꯨ ꯏꯁꯥꯒꯤ ꯋꯥꯈꯜꯗ ꯐꯥꯎꯕꯤꯔꯒ, ꯂꯝꯗꯝꯁꯤꯒꯤ ꯏꯄꯥ ꯏꯆꯥ ꯏꯆꯤꯟ ꯏꯅꯥꯎ ꯃꯔꯨꯞ ꯃꯄꯥꯡ ꯃꯌꯥꯝ, ꯑꯃꯨꯛꯇꯗꯤ ꯑꯩꯈꯣꯏ ꯍꯥꯏꯔꯤꯕ ꯀꯣꯚꯤꯗꯁꯤꯗꯒꯤ ꯑꯩꯈꯣꯏ ꯀꯟꯁꯤ꯫ ꯅꯍꯥꯔꯣꯜꯁꯤꯡ ꯍꯦ ꯇꯣꯡꯅꯒꯨꯝꯁꯤ꯫ ꯐꯨꯠꯕꯣꯜ ꯁꯥꯟꯅꯕꯗꯣ ꯃꯇꯝ ꯈꯤꯇ ꯂꯦꯞꯄꯤꯌꯨ, ꯚꯣꯂꯤ ꯁꯥꯟꯅꯕꯗꯣ ꯃꯇꯝ ꯈꯤꯇ ꯂꯦꯞꯄꯤꯌꯨ, ꯇꯨꯔꯦꯟꯗ ꯄꯤꯛꯅꯤꯛ ꯆꯠꯄꯗꯣ ꯃꯇꯝ ꯈꯤꯇ ꯂꯦꯞꯄꯤꯌꯨ, ꯅꯥꯀꯟ ꯅꯥꯀꯟꯗ ꯂꯧꯕꯨꯛꯇ ꯆꯥꯛ ꯆꯥꯅꯕꯗꯣ ꯃꯇꯝ ꯈꯤꯇ ꯂꯦꯞꯄꯤꯌꯨ꯫ ꯅꯨꯃꯤꯠ 10ꯅꯤ, 15ꯅꯤ ꯑꯗꯨꯝ ꯂꯦꯞꯄꯗ ꯁꯤꯒꯤ ꯂꯥꯏꯅꯥꯁꯤꯗꯒꯤ ꯑꯩꯈꯣꯏ ꯀꯟꯕ ꯉꯝꯒꯅꯤ꯫ ꯑꯗꯨꯒ ꯄꯨꯂꯤꯁꯁꯤꯡ, ꯁꯦꯀ꯭ꯌꯨꯔꯤꯇꯤ ꯐꯣꯔꯁꯦꯁꯁꯤ, ꯏꯟꯀ꯭ꯂꯨꯗꯤꯡ ꯑꯁꯥꯝ ꯔꯥꯏꯐꯜꯁ, CRPF, ꯑꯩ ꯂꯣꯏꯅ ꯁꯤꯖꯤꯟꯅꯒꯅꯤ꯫ MR, ꯂꯩꯔꯛ ꯂꯩꯔꯛꯇ, ꯂꯩꯀꯥꯏ ꯂꯩꯀꯥꯏꯗ ꯄꯨꯂꯤꯁ ꯆꯪꯉꯛꯀꯅꯤ꯫ ꯄꯨꯂꯤꯁꯅ ꯂꯧꯈꯠꯄ ꯑꯦꯛꯁꯟꯗ ꯃꯌꯥꯝ ꯋꯥꯔꯧꯕꯤꯒꯅꯨ꯫ ꯍꯧꯖꯤꯛ ꯂꯩꯔꯤꯕ ꯀꯣꯚꯤꯗ-19ꯒꯤ ꯂꯥꯏꯆꯠ ꯑꯁꯤꯗ ꯃꯤꯌꯥꯝꯅ ꯚꯥꯞ ꯇꯥꯅꯗꯕ ꯇꯥꯔꯕꯗꯤ ꯁꯨꯛꯁꯣꯏ ꯁꯣꯏꯗꯅ ꯑꯔꯨꯕ ꯐꯤꯕꯝ ꯑꯃ ꯃꯤꯌꯥꯝꯅ ꯃꯥꯌꯣꯛꯅꯔꯒꯅꯤ ꯍꯥꯏꯅ ꯑꯈꯪ ꯑꯍꯩꯁꯤꯡꯅ ꯐꯣꯡꯗꯣꯛꯅꯔꯤ꯫ ꯍꯥꯏꯅꯕ ꯂꯩ, ꯊꯦꯡꯅ ꯂꯥꯛꯄ ꯒ꯭ꯌꯥꯟꯒꯤ ꯀꯥꯟꯅꯐꯝ ꯂꯩꯇꯦ꯫ ꯃꯔꯝ ꯑꯗꯨꯅ ꯑꯥꯀꯥꯁꯕꯥꯅꯤ ꯏꯝꯐꯥꯜꯒꯤ ꯏ-ꯄꯥꯎꯅꯁꯨ ꯃꯤꯌꯥꯝꯅ ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔ ꯉꯥꯛꯅ ꯆꯠꯄꯤꯅꯕ ꯑꯃꯗꯤ ꯀꯣꯚꯤꯗ-19 ꯚꯦꯛꯁꯤꯟ ꯀꯥꯞꯊꯣꯛꯄꯤꯅꯕ ꯑꯃꯨꯛꯀ ꯍꯟꯅ ꯍꯥꯏꯖꯔꯤ꯫ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯒꯤꯗꯃꯛ ꯋꯥꯍꯦꯡꯕꯝ ꯔꯥꯖꯦꯁ꯫ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯗ ꯁꯥꯕ ꯃꯀ꯭ꯔꯨ ꯊꯣꯡ ꯅꯤꯡꯊꯧꯀꯥꯕ ꯅꯨꯃꯤꯠꯇ ꯀꯦꯟꯗ꯭ꯔꯒꯤ ꯔꯣꯗ ꯇ꯭ꯔꯥꯟꯁꯄꯣꯔꯠ ꯑꯃꯁꯨꯡ ꯍꯥꯏꯋꯦꯁ ꯃꯟꯇ꯭ꯔꯤ ꯅꯤꯇꯤꯟ ꯒꯗꯀꯥꯔꯤꯅ ꯁꯪꯒꯥꯈ꯭ꯔꯦ꯫ ꯏꯝꯐꯥꯜꯒꯤ ꯁꯤꯇꯤ ꯀꯟꯚꯦꯟꯁꯟꯗ ꯄꯥꯡꯊꯣꯛꯄ ꯊꯧꯔꯝ ꯑꯃꯗ ꯃꯟꯇ꯭ꯔꯤꯅ ꯍꯥꯏꯋꯦꯁ ꯄ꯭ꯔꯣꯖꯦꯛ ꯃꯔꯤ ꯁꯪꯒꯥꯕꯗ ꯃꯀ꯭ꯔꯨ ꯊꯣꯡ ꯌꯥꯎꯈꯤꯕꯅꯤ꯫ ꯃꯁꯤꯒ ꯂꯣꯏꯅꯅ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤ ꯐꯣꯔ ꯂꯦꯟꯗ ꯄꯥꯛꯊꯣꯛ ꯆꯥꯎꯊꯣꯛꯍꯟꯕ ꯌꯥꯎꯅ ꯄꯨꯟꯅ ꯂꯨꯄꯥ ꯀ꯭ꯔꯣꯔ 2,842ꯒꯤ ꯍꯥꯏꯋꯦꯁ ꯄ꯭ꯔꯣꯖꯦꯛ 12ꯒꯤ ꯖꯇ꯭ꯔꯥꯁꯨ ꯃꯟꯇ꯭ꯔꯤꯅ ꯍꯨꯟꯈꯤ꯫ ꯔꯥꯖ꯭ꯌꯒꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯁꯨ ꯁꯔꯨꯛ ꯌꯥꯈꯤꯕ ꯊꯧꯔꯝ ꯑꯗꯨꯗ ꯋꯥ ꯉꯥꯡꯕꯗ ꯀꯦꯟꯗ꯭ꯔꯒꯤ ꯃꯟꯇ꯭ꯔꯤ ꯅꯤꯇꯤꯟ ꯒꯗꯀꯥꯔꯤꯅ ꯍꯥꯏ, ꯚꯥꯔꯠꯀꯤ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯚꯥꯔꯠꯀꯤ ꯑꯋꯥꯡ ꯅꯣꯡꯄꯣꯛ ꯔꯥꯖ꯭ꯌꯁꯤꯡꯕꯨ ꯍꯦꯟꯅ ꯆꯥꯎꯈꯠꯍꯟꯅꯕ ꯍꯣꯠꯅꯔꯤ꯫ ꯃꯅꯤꯄꯨꯔꯗ ꯄꯥꯏꯈꯠꯂꯤꯕ ꯄ꯭ꯔꯣꯖꯦꯛꯁꯤꯡꯗ ꯑꯌꯦꯠ ꯑꯄꯟ ꯄꯤꯕꯤꯒꯅꯨ ꯑꯃꯗꯤ ꯔꯥꯖ꯭ꯌ ꯁꯔꯀꯥꯔꯅꯁꯨ ꯄ꯭ꯔꯣꯖꯦꯛꯁꯤꯡ ꯃꯇꯝ ꯆꯥꯅ ꯀ꯭ꯋꯥꯂꯤꯇꯤ ꯂꯩꯅ ꯄꯥꯏꯈꯠꯅꯕ ꯊꯋꯥꯏ ꯌꯥꯎꯅ ꯍꯣꯠꯅꯅꯕ ꯍꯥꯏꯈꯤ꯫ All main works are already in Manipur. The progress is not very, very good. I'm talking with my people now. 100% I know that there are problems. But what is the meaning of leadership? We need to win over all the problems. That is exactly the test of the leadership. I like honest people who can get the things done. Resolve the issues. Money is not the problem. It is for the people of Manipur. It is for the welfare of the people of Manipur that we are making roads and bridges. It is in the interest of you. If there is a will, there is a way. ꯀꯦꯟꯗ꯭ꯔꯒꯤ ꯁꯦꯟꯊꯪ ꯃꯈꯥꯗ ꯃꯅꯤꯄꯨꯔꯒꯤ ꯂꯥꯏꯐꯂꯥꯏꯟ ꯑꯃ ꯑꯣꯏꯔꯤꯕ ꯏꯝꯐꯥꯜ ꯖꯤꯔꯤꯕꯥꯝ ꯂꯝꯕꯤꯗ ꯂꯩꯔꯤꯕ ꯊꯣꯡꯁꯤꯡ ꯏꯔꯪ ꯑꯃꯗꯤ ꯕꯔꯥꯛꯁꯨ ꯃꯇꯝꯒ ꯆꯨꯅꯕ ꯃꯑꯣꯡꯗ ꯁꯦꯝꯅꯅꯕ ꯊꯧꯔꯥꯡ ꯂꯩꯔꯦ꯫ ꯍꯟꯗꯛ ꯁꯪꯒꯥꯈꯤꯕ ꯃꯀ꯭ꯔꯨ ꯇꯨꯔꯦꯜꯒꯤ ꯃꯊꯛꯇ ꯁꯥꯔꯤꯕ ꯊꯣꯡ ꯑꯁꯤ ꯃꯤꯇꯔ 122 ꯁꯥꯡꯂꯒ ꯃꯤꯇꯔ 16 ꯂꯣꯝ ꯄꯥꯛꯄꯅꯤ꯫ ꯊꯣꯡ ꯑꯁꯤ ꯃꯇꯝꯒ ꯆꯨꯅꯕ ꯃꯑꯣꯡꯗ ꯁꯥꯗꯨꯅ ꯃꯤꯌꯥꯝꯒꯤ ꯆꯠꯊꯣꯛ ꯆꯠꯁꯤꯟꯗ ꯈꯨꯗꯣꯡꯆꯥꯕ ꯄꯤꯕꯤꯕꯒꯤ ꯃꯇꯥꯡꯗ ꯇ꯭ꯔꯥꯟꯁꯄꯣꯔꯠ ꯑꯦꯟ ꯗ꯭ꯔꯥꯏꯚꯔ ꯀꯥꯎꯟꯁꯤꯜꯒꯤ ꯖꯦꯅꯔꯦꯜ ꯁꯦꯀ꯭ꯔꯦꯇꯔꯤ ꯔꯥꯙꯥꯃꯣꯍꯟ ꯁꯔꯃꯅ ꯑꯁꯨꯝꯅ ꯍꯥꯏ꯫ ꯌꯨꯅꯤꯌꯟ ꯃꯤꯅꯤꯁꯇꯔ ꯂꯥꯛꯄꯤꯗꯨꯅ ꯃꯀ꯭ꯔꯨ ꯊꯣꯡ ꯁꯪꯒꯥꯕꯤꯗꯨꯅ ꯇꯧꯕꯁꯤꯗ ꯑꯩꯈꯣꯏꯒꯤ ꯃꯅꯤꯄꯨꯔꯒꯤ ꯆꯤꯐ ꯃꯤꯅꯤꯁꯇꯔꯕꯨꯁꯨ ꯊꯥꯒꯠꯆꯔꯤ꯫ ꯑꯗꯨꯒ ꯂꯝꯕꯤꯁꯤꯗ ꯐꯠꯇꯕ ꯂꯩꯔꯤꯕ ꯃꯌꯥꯝꯁꯤꯗꯒ ꯑꯃꯨꯛꯇꯪ ꯇꯤꯞ ꯇꯣꯞꯇ ꯁꯦꯝꯕꯤꯔꯒꯗꯤ ꯆꯤꯐ ꯃꯤꯅꯤꯁꯇꯔꯕꯨ ꯍꯦꯟꯅ ꯍꯦꯟꯅ ꯑꯩꯈꯣꯏ ꯊꯥꯒꯠꯆꯒꯅꯤ꯫ ꯆꯠꯂꯤꯕ ꯊꯥ ꯑꯁꯤꯒꯤ 23ꯗꯒꯤ ꯖꯄꯥꯟꯒꯤ ꯇꯣꯀꯤꯌꯣꯗ ꯍꯧꯒꯗꯧꯔꯤꯕ ꯑꯣꯂꯤꯝꯄꯤꯛ ꯒꯦꯝꯁꯇ ꯁꯔꯨꯛ ꯌꯥꯒꯗꯧꯔꯤꯕ ꯚꯥꯔꯠꯀꯤ ꯀꯣꯟꯇꯤꯟꯖꯦꯟꯠ ꯇꯣꯀꯤꯌꯣꯗ ꯊꯨꯡꯕ ꯍꯧꯈ꯭ꯔꯦ꯫ ꯃꯊꯪ ꯊꯥ ꯑꯣꯒꯁꯀꯤ 8 ꯐꯥꯎꯕ ꯆꯠꯊꯒꯗꯧꯔꯤꯕ ꯒꯦꯝꯁ ꯑꯁꯤꯗ ꯃꯅꯤꯄꯨꯔꯗꯒꯤ ꯁꯥꯟꯅꯔꯣꯏ ꯃꯉꯥ ꯚꯥꯔꯠꯀꯤ ꯀꯣꯟꯇꯤꯟꯖꯦꯟꯠꯇ ꯌꯥꯎꯔꯤ꯫ ꯇꯣꯀꯤꯌꯣ ꯒꯦꯝꯁꯇ ꯁꯔꯨꯛ ꯌꯥꯒꯗꯧꯔꯤꯕ ꯁꯥꯟꯅꯔꯣꯏ ꯈꯔꯒ ꯚꯥꯔꯠꯀꯤ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒ ꯂꯩꯕꯥꯛꯄꯣꯛꯄ ꯅꯨꯃꯤꯠꯇ ꯚꯤꯗꯤꯑꯣ ꯀꯟꯐꯔꯦꯟꯁꯤꯡꯒꯤ ꯈꯨꯠꯊꯥꯡꯗ ꯋꯥꯔꯤ ꯁꯥꯟꯅꯈꯤ꯫ ꯃꯗꯨꯗ ꯚꯥꯔꯠ ꯀꯣꯟꯇꯤꯟꯖꯦꯟꯠꯀꯤ ꯐ꯭ꯂꯦꯒ ꯕꯤꯌꯔꯔꯁꯨ ꯑꯣꯏꯔꯤꯕꯤ ꯃꯅꯤꯄꯨꯔꯒꯤ ꯕꯣꯛꯁꯔ MC Mary ꯀꯣꯝ ꯌꯥꯎꯈꯤ꯫ ꯍꯟꯗꯛꯀꯤ ꯇꯣꯀꯤꯌꯣ ꯑꯣꯂꯤꯝꯄꯤꯛ ꯒꯦꯝꯁꯇ ꯃꯅꯤꯄꯨꯔꯒꯤ ꯅꯣꯡꯄꯣꯛ ꯀꯛꯆꯤꯡꯗꯒꯤ ꯁꯥꯏꯈꯣꯝ ꯃꯤꯔꯥꯕꯥꯏꯅ ꯚꯥꯔꯠꯀꯤ ꯃꯍꯨꯠ ꯁꯤꯟꯗꯨꯅ ꯋꯦꯠ ꯂꯤꯐꯇꯤꯡꯗ ꯁꯔꯨꯛ ꯌꯥꯔꯤ꯫ ꯃꯍꯥꯛꯅ world weight lifting championship, Commonwealth games ꯑꯃꯗꯤ ꯑꯦꯁꯤꯌꯟ ꯋꯦꯠ ꯂꯤꯐꯇꯤꯡ ꯆꯦꯝꯄꯤꯌꯟꯁꯤꯞꯇ ꯃꯦꯗꯜ ꯀꯌꯥ ꯐꯪꯂꯛꯈ꯭ꯔꯦ꯫ ꯍꯧꯖꯤꯛ ꯇꯣꯀꯤꯌꯣꯗ ꯂꯩꯔꯤꯕꯤ ꯁꯥꯟꯅꯔꯣꯏ ꯑꯁꯤꯒ ꯑꯀꯥꯁꯕꯥꯅꯤ ꯏꯝꯐꯥꯜꯒꯤ ꯄꯥꯎꯒꯤ ꯁꯛꯇꯝꯒ ꯋꯥꯔꯤ ꯁꯥꯟꯅꯕ ꯇꯥꯍꯟꯖꯔꯤ꯫ हौसला दिलों में है और रगों में जोश है, तेरे साथ तिरंगा है, ये विजय का उद्घोष है। ꯑꯩ ꯅꯍꯥꯟ ꯇꯥꯡ 16ꯇ ꯑꯩ ꯇꯣꯀꯤꯌꯣ ꯌꯧꯔꯦ꯫ ꯍꯧꯖꯤꯛ ꯑꯩ ꯒꯦꯝ ꯚꯤꯂꯦꯖ ꯃꯅꯨꯡ ꯇ꯭ꯔꯦꯅꯤꯡꯁꯨ ꯑꯗꯨꯝ ꯃꯈꯥ ꯆꯠꯊꯅ ꯑꯗꯨꯝ ꯇꯧꯔꯤ꯫ ꯒꯦꯝ ꯚꯤꯂꯦꯖ ꯃꯅꯨꯡꯁꯤ ꯐꯖꯅ ꯁꯦꯝ ꯁꯥꯔꯦ ꯍꯥꯏꯕ ꯇꯥꯔꯦ꯫ ꯑꯦꯌꯥꯔꯄꯣꯔꯠꯇꯒꯤ ꯍꯧꯔꯒ ꯃꯣꯏꯅ ꯑꯗꯨꯝ ꯃꯐꯝꯁꯤꯕꯨ ꯂꯥꯛꯄꯒꯤ ꯂꯝꯕꯤꯁꯤꯗ ꯌꯥꯝ ꯐꯖꯅ ꯆꯦꯛꯁꯤꯟꯅ ꯑꯩꯈꯣꯏꯁꯦ ꯄꯨꯕꯤꯔꯦ꯫ ꯑꯗꯨꯒ ꯚꯤꯂꯦꯖ ꯃꯅꯨꯡꯗꯁꯨ ꯌꯥꯝ ꯐꯖꯅ welcome ꯇꯧꯋꯦ꯫ ꯑꯗꯨꯒ ꯆꯥꯅ ꯊꯛꯅꯕꯒꯤꯗꯤ ꯌꯥꯝ ꯅꯨꯡꯉꯥꯏꯔꯦ ꯍꯥꯏꯕ ꯇꯥꯔꯦ꯫ ꯑꯩꯈꯣꯏꯒꯁꯨ ꯑꯗꯨꯝ ꯍꯥꯏꯐꯦꯠ ꯃꯥꯟꯅꯔꯦ ꯆꯤꯟꯖꯥꯛꯁꯦ꯫ तू ठान ले अब जीत को अंजाम दे। ꯗꯥꯏꯅꯤꯡ ꯍꯣꯜꯁꯦ ꯑꯗꯨꯝ ꯗꯤꯁꯇꯦꯟꯁꯤꯡ ꯑꯣꯏꯅ ꯊꯝꯃꯦ꯫ ꯃꯤ ꯑꯃꯒ ꯑꯃꯒ ꯄꯨꯟꯅꯗꯅꯕꯒꯤ ꯒ꯭ꯂꯥꯁ ꯈꯥꯔꯒ ꯑꯗꯨꯝ ꯊꯝꯃꯦ꯫ ꯀꯣꯚꯤꯗꯀꯤ ꯁꯤꯗꯤ ꯃꯣꯏꯅ ꯍꯦꯟꯅ ꯆꯦꯛꯁꯤꯟꯅ ꯇꯧꯔꯦ ꯍꯥꯏꯕ ꯇꯥꯔꯦ꯫ ꯀꯣꯚꯤꯗꯀꯤꯁꯦ ꯑꯩꯈꯣꯏꯅ ꯁꯤꯗꯩꯗ ꯂꯥꯛꯇ꯭ꯔꯤꯉꯩ ꯃꯃꯥꯡꯗꯒꯤ ꯍꯧꯅ ꯃꯣꯏꯅ ꯑꯩꯈꯣꯏ ꯇꯦꯁ ꯑꯅꯤꯔꯛ ꯇꯧꯅꯅꯕꯒꯤ ꯃꯣꯏꯅ ꯑꯩꯈꯣꯏꯗ ꯆꯦ ꯊꯥꯔꯛꯑꯦ꯫ ꯑꯗꯨ ꯑꯩꯈꯣꯏꯅ ꯇꯧꯋꯦ꯫ ꯑꯗꯨ ꯔꯤꯄꯣꯔꯠꯇꯣ ꯍꯥꯟꯅ ꯁꯤꯗꯩꯗ ꯁꯕꯃꯤꯠ ꯇꯧꯋꯦ꯫ ꯑꯗꯨꯒ ꯑꯦꯌꯥꯔꯄꯣꯔꯠ ꯌꯧꯕꯒꯁꯨ ꯑꯩꯈꯣꯏꯁꯦ ꯃꯣꯏꯅ ꯇꯦꯁ ꯑꯃꯨꯛ ꯇꯧꯍꯜꯂꯦ꯫ ꯒꯦꯝ ꯚꯤꯂꯦꯖ ꯃꯅꯨꯡꯁꯤꯗꯩꯗ ꯃꯣꯏꯅ ꯅꯨꯡꯇꯤꯒꯤ ꯇꯧꯋꯦ ꯍꯥꯏꯇꯥꯔꯦ ꯇꯦꯁꯁꯦ꯫ ꯅꯨꯡꯇꯤꯒꯤ ꯃꯣꯏꯒꯤ ꯑꯦꯞ ꯑꯃ ꯂꯩꯌꯦ, ꯑꯩꯈꯣꯏꯒꯤ ꯃꯣꯏ ꯗꯥꯎꯟꯂꯣꯗ ꯇꯧꯍꯜꯂꯦ꯫ ꯃꯣꯏꯅ ꯅꯨꯡꯇꯤꯒꯤ ꯑꯩꯈꯣꯏꯒꯤ ꯍꯦꯜꯊꯀꯤ ꯃꯔꯝꯗ ꯁꯕꯃꯤꯠ ꯇꯧꯅꯅꯕꯒꯤ ꯑꯩ ꯐꯤꯚꯔ ꯂꯩꯕ꯭ꯔꯥ, ꯑꯗꯒꯤ ꯀꯩ ꯀꯩ ꯍꯤꯗꯥꯛ ꯂꯥꯡꯊꯛ ꯆꯥꯕ꯭ꯔꯥ ꯈꯣꯠꯄ꯭ꯔꯥ ꯍꯥꯏꯕꯒꯤ ꯁꯨꯃꯥꯏꯅ ꯅꯨꯡꯇꯤꯒꯤ ꯍꯦꯜꯊꯁꯦ ꯁꯤꯁꯤꯒꯤ ꯄꯤꯅꯅꯕ ꯃꯣꯏꯒꯤ ꯑꯦꯞ ꯑꯃ ꯂꯩꯌꯦ, ꯑꯗꯨꯗꯣ ꯗꯥꯎꯟꯂꯣꯗ ꯇꯧꯍꯜꯂꯦ꯫ ꯑꯗꯨ ꯅꯨꯡꯇꯤꯒꯤ ꯔꯤꯄꯣꯔꯠꯁꯦ ꯑꯗꯨꯝ ꯄꯤꯕ, ꯑꯗꯨꯃꯥꯏꯅ ꯇꯧꯋꯦ꯫ ꯀꯣꯚꯤꯗꯀꯤꯗꯤ ꯌꯥꯝ ꯆꯦꯛꯁꯜꯂꯦ ꯍꯥꯏꯕ ꯇꯥꯔꯦ꯫ ꯏꯟꯗꯤꯌꯥꯗꯒꯤꯗꯤ ꯁꯤꯗꯅ ꯑꯃꯨꯛꯀ ꯍꯦꯟꯅ ꯆꯦꯛꯁꯜꯂꯦ꯫ ꯀꯨꯃꯥꯔꯤ ꯁꯥꯏꯈꯣꯝ ꯃꯤꯔꯥꯕꯥꯏ ꯏꯪ 2018ꯗ ꯔꯥꯖꯤꯕ ꯒꯥꯟꯙꯤ ꯈꯦꯜ ꯔꯠꯅ ꯄꯤꯗꯨꯅ ꯏꯀꯥꯏ ꯈꯨꯝꯅꯈ꯭ꯔꯦ꯫ ꯃꯍꯥꯛꯅ ꯀꯦꯖꯤ 49ꯒꯤ ꯀꯦꯇꯦꯒꯣꯔꯤꯗ ꯃꯥꯂꯦꯝꯒꯤ ꯇꯣꯉꯥꯟ ꯇꯣꯉꯥꯟꯕ ꯁꯥꯟꯅꯔꯣꯏꯁꯤꯡꯒ ꯂꯝꯕꯥ ꯇꯧꯅꯔꯒꯅꯤ꯫ ꯃꯃꯥꯡꯒꯤ ꯔꯤꯑꯣ ꯑꯣꯂꯦꯝꯄꯤꯛ ꯒꯦꯝꯁꯇ ꯅꯨꯄꯤꯒꯤ ꯀꯦꯖꯤ 48ꯒꯤ ꯋꯦꯠ ꯂꯤꯐꯇꯤꯡꯗ ꯁꯥꯏꯈꯣꯝ ꯃꯤꯔꯥꯕꯥꯏ ꯁꯔꯨꯛ ꯌꯥꯈꯤ꯫ ꯄꯗꯃꯁ꯭ꯔꯤ ꯑꯦꯋꯥꯔꯗꯤ ꯑꯁꯤꯅ ꯇꯣꯀꯤꯌꯣ ꯑꯣꯂꯦꯝꯄꯤꯛ ꯒꯦꯝꯁ ꯑꯁꯤꯗ ꯃꯅꯥ ꯐꯪꯅꯕ ꯍꯣꯠꯅꯒꯅꯤ, ꯃꯅꯤꯄꯨꯔ ꯏꯃꯥꯒꯤ ꯃꯤꯡꯆꯠ ꯄꯨꯔꯛꯀꯅꯤ ꯍꯥꯏꯕꯒꯤ ꯑꯆꯦꯠꯄ ꯊꯥꯖꯕ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯗ ꯐꯣꯡꯗꯣꯔꯛꯂꯤ꯫ एक खिलाड़ी दुनिया के किसी कोने में हाथ में तिरंगा लेकर के दौड़ता है, सारे हिंदुस्तान में ऊर्जा भर देता है। वहाँ एथलीट्स दम लगाएंगे, आप यहाँ से हौसला बढ़ाओ। Cheer for India. ꯃꯇꯥꯡ ꯑꯁꯤꯗ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯑꯏꯕ ꯑꯃꯁꯨꯡ ꯄꯨꯊꯣꯛꯄ ꯊꯣꯛꯆꯣꯝ ꯖꯣꯒꯦꯟꯗ꯭ꯔꯖꯤꯠ, ꯂꯤꯖꯈꯤꯕ ꯉꯥꯉꯣꯝ ꯀꯤꯔꯟ꯫